ꯃꯅꯤꯄꯨꯔꯗ ꯀꯣꯚꯤꯗ-19ꯅ ꯃꯔꯝ ꯑꯣꯏꯗꯨꯅ ꯁꯤꯕ ꯃꯤꯒꯤ ꯃꯁꯤꯡ ꯍꯦꯟꯒꯠꯂꯛꯄ ꯂꯦꯞꯇ꯭ꯔꯤ꯫ ꯃꯅꯤꯄꯨꯔꯗ ꯀꯣꯚꯤꯗ-19 ꯂꯥꯏꯅꯥ ꯂꯥꯏꯆꯠꯅ ꯃꯔꯝ ꯑꯣꯏꯗꯨꯅ ꯃꯤ ꯁꯤꯕꯒꯤ ꯆꯥꯡ ꯅꯣꯡꯃ ꯅꯣꯡꯃꯒꯤ ꯍꯦꯟꯒꯠꯄ ꯂꯦꯞꯇ꯭ꯔꯤ꯫ ꯉꯔꯥꯡꯁꯨ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯕ ꯃꯣꯡꯁꯥꯡꯒꯩ ꯁ꯭ꯀꯨꯜ ꯂꯩꯔꯛꯇ ꯂꯩꯕ ꯃꯤꯑꯣꯏ ꯑꯃꯁꯨ ꯔꯤꯝꯁ ꯍꯣꯁꯄꯤꯇꯥꯜꯗ ꯂꯩꯈꯤꯗ꯭ꯔꯦ꯫ ꯂꯩꯈꯤꯗ꯭ꯔꯕ ꯃꯤꯑꯣꯏ ꯑꯗꯨꯒꯤ ꯃꯃꯤꯡ ꯊꯣꯛꯆꯣꯝ ꯔꯣꯀꯤ ꯀꯧꯏ, ꯆꯍꯤꯅ 26ꯅꯤ꯫ ꯃꯣꯡꯁꯥꯡꯒꯩ ꯀꯟꯕ ꯑꯄꯨꯟꯕ ꯂꯨꯞꯀꯤ ꯑꯦꯛꯖꯤꯀ꯭ꯌꯨꯇꯤꯚ ꯃꯦꯝꯕꯔ ꯑꯣꯏꯔꯝꯕꯇ ꯅꯠꯇꯅ ꯃꯍꯥꯛ ꯀꯣꯚꯤꯗꯀꯤ ꯂꯥꯟꯊꯦꯡꯗ ꯑꯆꯧꯕ ꯂꯥꯟꯊꯦꯡ ꯂꯧꯔꯝꯃꯤ꯫ ꯃꯍꯥꯛꯅ ꯀꯣꯚꯤꯗ ꯂꯥꯟꯊꯦꯡꯅꯕꯗ ꯁꯦꯀ꯭ꯔꯤꯐꯥꯏꯁ ꯇꯧꯈꯤꯕꯁꯤ ꯈ꯭ꯋꯥꯏꯗꯒꯤ ꯑꯆꯧꯕ ꯀꯠꯊꯣꯛꯄꯅꯤ ꯍꯥꯏꯅ ꯃꯣꯡꯁꯥꯡꯒꯩ ꯀꯟꯕ ꯑꯄꯨꯟꯕ ꯂꯨꯞꯀꯤ ꯃꯥꯏꯀꯩꯗꯒꯤ ꯐꯣꯡꯗꯣꯔꯛꯂꯤ꯫ ꯉꯔꯥꯡ ꯂꯩꯈꯤꯗ꯭ꯔꯕ ꯃꯍꯥꯛꯀ ꯊꯥꯔꯒ ꯉꯁꯤ ꯅꯨꯡꯊꯤꯜ ꯄꯨꯡ 3 ꯐꯥꯎꯕꯒꯤ ꯃꯅꯨꯡꯗ ꯀꯣꯚꯤꯗ-19ꯅ ꯂꯩꯈꯤꯗ꯭ꯔꯕ ꯃꯤꯒꯤ ꯃꯁꯤꯡ 208 ꯌꯧꯈ꯭ꯔꯦ꯫ ꯑꯊꯦꯡꯕꯗ ꯀꯣꯚꯤꯗ-19ꯅ ꯃꯔꯝ ꯑꯣꯏꯗꯨꯅ ꯁꯤꯕ ꯃꯤꯒꯤ ꯃꯁꯤꯡ ꯍꯦꯟꯒꯠꯂꯛꯄ ꯌꯥꯕꯒꯤ ꯐꯤꯕꯝꯁꯨ ꯂꯩꯔꯤ꯫ ꯃꯅꯤꯄꯨꯔꯗ ꯍꯧꯖꯤꯛ ꯐꯥꯎꯕꯗ ꯅꯨꯃꯤꯠ ꯈꯨꯗꯤꯡꯒꯤ ꯀꯣꯚꯤꯗ-19ꯅ ꯃꯔꯝ ꯑꯣꯏꯗꯨꯅ ꯁꯤꯕ ꯃꯤꯒꯤ ꯃꯁꯤꯡ ꯍꯦꯟꯒꯠꯂꯛꯂꯕꯁꯨ, ꯂꯥꯏꯆꯠ ꯑꯁꯤꯒꯤ ꯆꯠꯅ ꯀꯥꯡꯂꯣꯟꯗꯤ ꯉꯥꯛꯅ ꯆꯠꯄ ꯀꯌꯥ ꯌꯥꯎꯔꯛꯇꯕꯅ ꯃꯔꯝ ꯑꯣꯏꯗꯨꯅ ꯀꯣꯚꯤꯗ-19 ꯂꯥꯏꯆꯠ ꯁꯟꯗꯣꯔꯛꯄ ꯌꯥꯕꯒꯤ ꯐꯤꯕꯝꯗ ꯂꯩꯕ ꯑꯁꯤ ꯃꯤꯌꯥꯝꯒꯤ ꯑꯃꯗꯤ ꯂꯩꯉꯥꯛꯀꯤ ꯂꯥꯏꯕꯛ ꯊꯤꯕꯅꯤ ꯍꯥꯏꯅꯁꯨ ꯐꯣꯡꯗꯣꯔꯛꯂꯤ꯫ ꯑꯗꯨꯒ ꯑꯇꯣꯞꯄ ꯄꯥꯎ ꯑꯃꯅ, ꯁꯥꯁꯤꯟꯅꯕ ꯀꯥꯁ ꯁꯥꯔꯇꯤꯐꯤꯀꯦꯠ ꯄꯥꯏꯕ ꯁꯠꯇꯤꯁꯒꯔꯒꯤ ꯒꯚꯔꯟꯃꯦꯟꯠ ꯏꯝꯄ꯭ꯂꯣꯌꯤ ꯈꯨꯗꯤꯡꯃꯛ ꯊꯕꯛꯇꯒꯤ ꯗꯤꯁꯃꯤꯁ ꯇꯧꯔꯒꯅꯤ꯫ ꯁꯥꯁꯤꯟꯅꯕ ꯁꯥꯔꯇꯤꯐꯤꯀꯦꯠ ꯄꯥꯏꯗꯨꯅ ꯒꯚꯔꯟꯃꯦꯟꯠꯀꯤ ꯊꯕꯛꯇ ꯆꯪꯈꯤꯕ ꯏꯝꯄ꯭ꯂꯣꯌꯤꯁꯤꯡꯒꯤ ꯃꯊꯛꯇ ꯂꯧꯈꯠꯄ ꯊꯧꯔꯥꯡ ꯑꯃ ꯑꯣꯏꯅ ꯁꯠꯇꯤꯁꯒꯔꯒꯤ ꯁꯥꯁꯤꯟꯅꯕ ꯀꯥꯁ ꯁꯥꯔꯇꯤꯐꯤꯀꯦꯠ ꯄꯥꯏꯕ ꯏꯝꯄ꯭ꯂꯣꯌꯤ ꯈꯨꯗꯤꯡꯃꯛ ꯈꯨꯗꯛꯇꯒꯤ ꯊꯕꯛꯇꯒꯤ ꯇꯔꯃꯤꯅꯦꯠ ꯇꯧꯔꯒꯅꯤ꯫ ꯍꯥꯏꯔꯤꯕ ꯊꯕꯛ ꯑꯁꯤ ꯈꯨꯗꯛꯇꯒꯤ ꯍꯧꯅꯕ ꯁ꯭ꯇꯦꯠ ꯑꯁꯤꯒꯤ ꯆꯤꯐ ꯃꯤꯅꯤꯁꯇꯔ ꯚꯨꯄꯦꯁ ꯕꯥꯘꯦꯜꯅ ꯃꯔꯤ ꯂꯩꯅꯕꯁꯤꯡꯗ ꯌꯥꯊꯪ ꯇꯥꯎꯊꯈ꯭ꯔꯦ꯫ ꯁ꯭ꯇꯦꯠ ꯑꯁꯤꯒꯤ ꯖꯦꯅꯔꯦꯜ ꯑꯦꯗꯃꯤꯅꯤꯁꯇ꯭ꯔꯦꯁꯟ ꯗꯤꯄꯥꯔꯠꯃꯦꯟꯠꯀꯤ ꯃꯇꯨꯡ ꯏꯟꯅ ꯑꯔꯥꯟꯕ ꯑꯃꯗꯤ ꯁꯥꯁꯤꯟꯅꯕ ꯀꯥꯁ ꯁꯥꯔꯇꯤꯐꯤꯀꯦꯠ ꯄꯨꯟꯅ 758 ꯍꯥꯏ ꯂꯦꯚꯦꯜ ꯀꯃꯤꯇꯤ ꯑꯃꯅ ꯊꯤꯖꯤꯟꯕꯗ ꯐꯪꯈꯤ꯫ ꯃꯁꯤꯒꯤ ꯃꯅꯨꯡꯗ 267ꯇꯤ ꯇꯁꯦꯡꯅ ꯁꯥꯁꯤꯟꯅꯕꯅꯤ ꯍꯥꯏꯕꯁꯤ ꯈꯪꯕ ꯉꯝꯈꯤ꯫ ꯀꯦꯁ ꯑꯌꯥꯝꯕꯅ ꯍꯥꯏ ꯀꯣꯔꯠꯇ ꯄꯦꯟꯗꯤꯡꯗ ꯂꯩꯔꯤ ꯍꯥꯏꯔꯤ꯫ ꯍꯥꯏ ꯀꯣꯔꯠꯇ ꯁ꯭ꯇꯦ ꯇꯧꯔꯒ ꯂꯩꯔꯤꯕ ꯀꯦꯁꯁꯤꯡ ꯑꯁꯤ ꯅꯠꯇꯅ ꯑꯔꯥꯟꯕ ꯀꯥꯁ ꯁꯥꯔꯇꯤꯐꯤꯀꯦꯠ ꯄꯥꯏꯔꯦ ꯍꯥꯏꯕ ꯈꯪꯂꯕ ꯒꯚꯔꯟꯃꯦꯟꯠꯀꯤ ꯏꯝꯄ꯭ꯂꯣꯌꯤ ꯈꯨꯗꯤꯡꯃꯛ ꯃꯈꯣꯏ ꯃꯈꯣꯏꯅ ꯄꯥꯏꯔꯤꯕ ꯄꯣꯁꯇꯒꯤ ꯂꯧꯊꯣꯛꯅꯕ ꯈꯪꯍꯟꯈꯤ꯫ ꯆꯤꯐ ꯃꯤꯅꯤꯁꯇꯔꯅ ꯃꯈꯥ ꯇꯥꯅ ꯐꯣꯡꯗꯣꯛꯈꯤꯕꯗ, ꯄꯦꯟꯗꯤꯡꯗ ꯂꯩꯔꯤꯕ ꯀꯦꯁꯁꯤꯡꯁꯨ ꯑꯊꯨꯕ ꯃꯇꯝꯗ ꯂꯣꯏꯁꯤꯟꯅꯕ ꯍꯥꯏ ꯀꯣꯔꯠꯇ ꯍꯥꯏꯔꯒꯅꯤ ꯍꯥꯏꯅꯁꯨ ꯐꯣꯡꯗꯣꯛꯈꯤ꯫ ꯑꯗꯨꯒ ꯑꯇꯣꯞꯄ ꯄꯥꯎ ꯑꯃꯅ, ꯇꯣꯡꯖꯩ ꯃꯔꯤꯜꯒꯤ ꯂꯝꯕꯤ ꯁꯦꯝꯕꯤꯌꯨ ꯍꯥꯏꯗꯨꯅ ꯆꯪꯁꯤꯟꯈꯤꯕ ꯈꯣꯡꯖꯪꯗ JACꯅ ꯒꯥꯔꯤ ꯀꯌꯥ ꯊꯨꯒꯥꯏꯈ꯭ꯔꯦ꯫ ꯖꯣꯏꯟꯠ ꯑꯦꯛꯁꯟ ꯀꯃꯤꯇꯤ ꯈꯧꯄꯨꯝ ꯑꯦꯔꯤꯌꯥꯅ ꯇꯣꯡꯖꯩ ꯃꯔꯤꯜꯒꯤ ꯂꯝꯕꯤ ꯂꯩꯉꯥꯛꯅ ꯃꯄꯨꯡ ꯐꯥꯅ ꯃꯇꯝꯒ ꯆꯨꯅꯕ ꯃꯑꯣꯡꯗ ꯁꯦꯝꯖꯤꯟꯕꯤꯅꯕ ꯇꯛꯁꯤꯜꯂꯗꯨꯅ ꯆꯪꯁꯤꯟꯈꯤꯕ ꯂꯝꯕꯤ ꯊꯤꯡꯕꯒꯤ ꯈꯣꯡꯖꯪ ꯍꯦꯟꯅ ꯍꯦꯟꯅ ꯀꯟꯁꯤꯜꯂꯛꯂꯤ꯫ ꯉꯁꯤꯁꯨ JACꯅ ꯆꯪꯁꯤꯜꯂꯛꯄ ꯂꯝꯕꯤ ꯊꯤꯡꯕꯒꯤ ꯈꯣꯡꯖꯪ ꯃꯅꯨꯡꯗ ꯑꯊꯤꯡꯕ ꯊꯨꯒꯥꯏꯗꯨꯅ ꯂꯝꯕꯤ ꯄꯔꯤꯡ ꯑꯁꯤꯗ ꯂꯥꯛꯈꯤꯕ ꯒꯥꯔꯤ ꯀꯌꯥ ꯈꯣꯡꯖꯪ ꯁꯧꯒꯠꯄ ꯊꯧꯃꯤꯁꯤꯡꯅ ꯈꯧꯄꯨꯝ ꯚꯦꯂꯤꯗ ꯅꯨꯡꯅ ꯊꯥꯖꯤꯟꯗꯨꯅ ꯒꯥꯔꯤ ꯀꯌꯥ ꯑꯃꯥꯡ ꯑꯇꯥ ꯊꯣꯛꯍꯟꯈ꯭ꯔꯦ ꯍꯥꯏꯔꯤ꯫ ꯆꯩꯔꯛꯁꯤꯗ ꯑꯦꯖꯦꯟꯁꯤꯒꯤ ꯆꯦꯔꯣꯜ ꯑꯃꯅ ꯂꯩꯉꯥꯛꯅ ꯉꯁꯤ ꯐꯥꯎꯕꯗ JACꯒꯤ ꯋꯥꯀꯠ ꯇꯥꯕꯤꯗꯅ ꯂꯩꯊꯣꯛꯄꯗꯨ ꯑꯀꯟꯕ ꯃꯑꯣꯡꯗ ꯌꯥꯅꯤꯡꯗꯕ ꯐꯣꯡꯗꯣꯛꯄꯒ ꯂꯣꯏꯅꯅ ꯆꯪꯁꯤꯜꯂꯤꯕ ꯈꯣꯡꯖꯪ ꯑꯁꯤꯗ ꯊꯣꯛꯂꯛꯄ ꯑꯐ ꯐꯠꯇꯒꯤ ꯗꯥꯏꯇ ꯄꯨꯝꯅꯃꯛ ꯂꯩꯉꯥꯛꯅ ꯄꯨꯒꯗꯕꯅꯤ ꯍꯥꯏꯅꯁꯨ ꯆꯦꯔꯣꯜ ꯑꯁꯤꯅ ꯐꯣꯡꯗꯣꯔꯛꯂꯤ꯫ ꯑꯗꯨꯒ ꯑꯇꯣꯞꯄ ꯄꯥꯎ ꯑꯃꯅ, ꯄꯣꯠ ꯆꯩꯒꯤ ꯃꯃꯜ ꯍꯦꯟꯅ ꯌꯣꯟꯕꯤꯒꯅꯨ, AMYPCO꯫ Manipuri ꯈꯨꯟꯅꯥꯏꯗ ꯆꯍꯤ ꯑꯃꯒꯤ ꯃꯅꯨꯡꯗ ꯑꯃꯨꯛꯇꯪ ꯊꯣꯛꯄ ꯅꯤꯉꯣꯜ ꯑꯣꯏꯕꯤꯁꯤꯡꯕꯨ ꯃꯄꯥꯝ ꯂꯝꯗꯝꯒꯤ ꯅꯨꯡꯁꯤꯔꯕ ꯃꯕꯨꯡ ꯃꯧꯄ꯭ꯋꯥꯁꯤꯡꯅ ꯆꯥꯛꯀꯧꯕ ꯅꯨꯃꯤꯠ, ꯅꯤꯉꯣꯜ ꯆꯥꯛꯀꯧꯕ, ꯍꯤꯌꯥꯡꯒꯩꯒꯤ ꯅꯤꯅꯤ ꯄꯥꯟꯕꯅ ꯂꯥꯛꯄꯗ All Manipur Youth Protection Committee, AMYPCOꯒꯤ president Shyam ꯈꯨꯃꯟꯅ ꯊꯥꯗꯣꯔꯛꯄ ꯆꯦꯔꯣꯜ ꯑꯁꯤꯗ ꯐꯣꯡꯗꯣꯔꯛꯂꯤ꯫ ꯆꯦꯔꯣꯜ ꯑꯁꯤꯅ ꯃꯈꯥ ꯇꯥꯅ ꯍꯥꯏ, ꯄꯣꯠ ꯆꯩ ꯌꯣꯜꯂꯤꯕ ꯗꯨꯀꯥꯟꯁꯤꯡꯅ ꯄꯣꯠ ꯆꯩꯒꯤ ꯃꯃꯜ ꯍꯦꯟꯅ ꯌꯣꯟꯕꯤꯒꯅꯨ꯫ ꯃꯅꯤꯄꯨꯔꯤ ꯄꯨꯋꯥꯔꯤꯗ ꯇꯠꯅ ꯊꯥꯅ ꯌꯥꯗꯅ ꯂꯥꯛꯂꯕ ꯅꯤꯉꯣꯜ ꯆꯥꯛꯀꯧꯕ ꯑꯁꯤꯅ ꯅꯤꯉꯣꯜ ꯑꯣꯏꯕꯤ ꯈꯨꯗꯤꯡꯃꯛꯀꯤ ꯊꯃꯣꯏꯗ ꯃꯊꯨꯝ ꯃꯔꯥꯡ ꯍꯧꯕ, ꯂꯩꯖꯕ ꯁꯦꯠ ꯆꯥꯗꯨꯅ ꯉꯝꯖꯕ ꯑꯍꯥꯎ ꯑꯊꯨꯝ ꯄꯨꯗꯨꯅ ꯀꯨꯏꯅ ꯎꯔꯨꯗ꯭ꯔꯕ ꯃꯄꯥꯝ ꯂꯝꯗꯝꯒꯤ ꯅꯨꯡꯁꯤꯔꯕ ꯃꯤꯑꯣꯏꯁꯤꯡꯒ ꯄꯨꯟꯅ ꯍꯔꯥꯎ ꯅꯨꯡꯉꯥꯏꯅ ꯆꯥꯃꯤꯟ ꯊꯛꯃꯤꯟꯅꯗꯨꯅ ꯌꯥꯏꯐ ꯃꯪꯒꯣꯜ ꯄꯤꯒꯗꯧꯔꯤꯕꯅꯤ꯫ ꯍꯧꯖꯤꯛ ꯃꯥꯂꯦꯝ ꯄꯨꯝꯕꯗ ꯄꯦꯟꯗꯦꯃꯤꯛ ꯑꯣꯏꯅ ꯁꯟꯗꯣꯔꯛꯂꯤꯕ ꯀꯣꯚꯤꯗ-19 ꯂꯥꯏꯅꯥ ꯂꯥꯏꯆꯠ ꯑꯁꯤꯒꯤ ꯃꯔꯛ ꯑꯁꯤꯗ ꯄꯥꯡꯊꯣꯛꯀꯗꯧꯔꯤꯕ ꯅꯤꯉꯣꯜ ꯆꯥꯛꯀꯧꯕ ꯑꯁꯤ ꯂꯩꯉꯥꯛꯅ ꯄꯤꯕ SOPꯒꯤ ꯀꯥꯡꯂꯣꯟ ꯉꯥꯛꯅ ꯄꯥꯡꯊꯣꯛꯁꯤ, ꯅꯠꯇ꯭ꯔꯕꯗꯤ ꯅꯨꯡꯉꯥꯏꯔꯕ ꯃꯤꯀꯨꯞ ꯑꯁꯤꯒꯤ ꯊꯪꯅꯕꯗ ꯀꯣꯚꯤꯗ-19ꯒꯤ ꯑꯋꯥꯕ ꯑꯃꯨꯛ ꯃꯥꯌꯣꯛꯅꯒꯗꯧꯔꯤꯕꯅꯤ ꯍꯥꯏꯔꯤ꯫ ꯑꯃꯔꯣꯝꯗ, ꯀꯣꯚꯤꯗ-19 ꯂꯥꯏꯅꯥ ꯂꯥꯏꯆꯠ ꯑꯁꯤꯅ ꯃꯅꯤꯄꯨꯔꯒꯤ ꯁꯦꯟꯃꯤꯠꯂꯣꯟ ꯑꯁꯤ ꯑꯁꯨꯛꯀꯤ ꯃꯇꯤꯛ ꯁꯣꯛꯆꯤꯟꯍꯟꯈ꯭ꯔꯕꯅꯤ꯫ ꯊꯥ ꯀꯌꯥ ꯁꯨꯐꯝ ꯅꯣꯝꯐꯝ ꯂꯩꯔꯛꯇ꯭ꯔꯕꯅ ꯁꯦꯟꯊꯣꯛ ꯂꯩꯇ꯭ꯔꯕ ꯂꯥꯏꯔꯕ ꯃꯤꯌꯥꯝꯗ ꯅꯤꯉꯣꯜ ꯆꯥꯛꯀꯧꯕ ꯑꯁꯤꯅ ꯑꯃꯨꯛ ꯍꯦꯟꯅ ꯆꯩꯊꯦꯡ ꯄꯤꯍꯟꯒꯨꯝꯁꯤ꯫ ꯅꯤꯉꯣꯜ ꯑꯣꯏꯕꯤ ꯈꯨꯗꯤꯡꯃꯛꯀꯤ ꯗꯛꯁꯤꯅꯥ ꯑꯁꯤ ꯀꯨꯝꯁꯤ ꯆꯍꯤꯒꯤ ꯑꯣꯏꯅꯗꯤ ꯊꯃꯣꯏꯒꯤ ꯃꯤꯅꯨꯡꯁꯤ, ꯌꯥꯏꯐ ꯃꯪꯒꯣꯜ ꯄꯤꯕ ꯑꯁꯤꯅ ꯃꯔꯨ ꯑꯣꯏꯍꯟꯁꯤ꯫ ꯗꯛꯁꯤꯅꯥꯒꯤ ꯐꯠꯇ꯭ꯔꯕ ꯍꯤꯗꯥꯟꯅꯕ ꯊꯥꯗꯣꯛꯂꯁꯤ꯫ ꯄꯣꯠ ꯆꯩ ꯌꯣꯜꯂꯤꯕ ꯗꯨꯀꯥꯟ ꯈꯨꯗꯤꯡꯃꯛꯅ ꯄ꯭ꯔꯥꯏꯁ ꯂꯤꯁ ꯗꯨꯀꯥꯟ ꯃꯃꯥꯡꯗ ꯊꯦꯠꯄꯤꯌꯨ꯫ ꯀꯩꯊꯦꯜ ꯆꯤꯜꯂꯛꯄꯒꯤ ꯈꯨꯗꯣꯡꯆꯥꯕ ꯂꯧꯗꯨꯅ ꯗꯨꯀꯥꯟꯗꯥꯔꯁꯤꯡꯅ ꯄꯣꯠ ꯆꯩꯒꯤ ꯃꯃꯜ ꯍꯦꯟꯅ ꯌꯣꯟꯕꯤꯒꯅꯨ꯫ ꯀꯣꯚꯤꯗ-19ꯒꯤ SOP ꯉꯥꯛꯅ ꯄꯣꯠ ꯌꯣꯟꯕꯤꯌꯨ꯫ ꯃꯅꯤꯄꯨꯔ ꯂꯩꯉꯥꯛꯀꯤ ꯃꯔꯤ ꯂꯩꯅꯕ ꯗꯤꯄꯥꯔꯠꯃꯦꯟꯠꯁꯤꯡꯅꯁꯨ ꯀꯩꯊꯦꯜꯗ ꯄꯣꯠ ꯂꯩꯕ ꯂꯥꯛꯂꯤꯕ ꯃꯤꯌꯥꯝ ꯈꯨꯗꯤꯡꯃꯛꯀꯤ ꯑꯈꯟꯅꯕ ꯊꯧꯔꯥꯡ ꯑꯣꯏꯅꯁꯨ ꯄꯥꯏꯈꯠꯈ꯭ꯔꯕꯅꯤ ꯍꯥꯏꯅꯁꯨ ꯐꯣꯡꯗꯣꯔꯛꯂꯤ꯫ ꯑꯗꯨꯒ ꯑꯇꯣꯞꯄ ꯄꯥꯎ ꯑꯃꯅ, ꯅꯣꯡꯃꯗ ꯃꯤꯑꯣꯏ 47,905 ꯄꯣꯖꯤꯇꯤꯚ ꯑꯣꯏꯗꯨꯅ 550 ꯂꯩꯈꯤꯗ꯭ꯔꯦ꯫ ꯏꯟꯗꯤꯌꯥꯗ ꯍꯧꯈꯤꯕ ꯄꯨꯡ 24 ꯑꯁꯤꯗ ꯈ꯭ꯋꯥꯏꯗꯒꯤ ꯅꯧꯅ ꯃꯤꯑꯣꯏ 47,905 ꯀꯣꯚꯤꯗ-19 ꯄꯣꯖꯤꯇꯤꯚ ꯑꯣꯏꯈꯤꯕꯒ ꯂꯣꯏꯅꯅ ꯃꯇꯝ ꯑꯁꯤꯒꯤ ꯃꯅꯨꯡꯗ ꯃꯤꯑꯣꯏ 550 ꯂꯩꯈꯤꯗ꯭ꯔꯦ꯫ ꯂꯩꯕꯥꯛ ꯑꯁꯤꯗ ꯂꯥꯏꯆꯠ ꯑꯁꯤꯒꯤ ꯑꯄꯨꯟꯕ ꯀꯟꯐꯥꯔꯝ ꯀꯦꯁ ꯃꯁꯤꯡ 87,28,795 ꯁꯨꯈꯤꯕꯒ ꯂꯣꯏꯅꯅ ꯂꯩꯈꯤꯗ꯭ꯔꯕ ꯃꯁꯤꯡꯁꯨ 1,28,686 ꯌꯧꯈ꯭ꯔꯦ꯫ ꯑꯗꯨꯕꯨ ꯂꯥꯏꯆꯠ ꯑꯁꯤꯗꯒꯤ ꯃꯤꯑꯣꯏ 91,15,580ꯒꯤ ꯐꯤꯕꯝ ꯐꯒꯠꯂꯛꯇꯨꯅ ꯇꯣꯉꯥꯟ ꯇꯣꯉꯥꯟꯕ ꯍꯣꯁꯄꯤꯇꯥꯜꯁꯤꯡꯗꯒꯤ ꯗꯤꯁꯆꯥꯔꯖ ꯇꯧꯈ꯭ꯔꯦ꯫ ꯏꯟꯗꯤꯌꯥꯗ ꯂꯥꯏꯆꯠ ꯑꯁꯤꯗꯒꯤ ꯐꯤꯕꯝ ꯐꯒꯠꯂꯛꯄꯒꯤ ꯆꯥꯡ ꯆꯥꯗ 92.79 ꯌꯧꯔꯦ ꯍꯥꯏꯅꯁꯨ Ministry of Health and Family Welfareꯒꯤ ꯆꯦꯔꯣꯜ ꯑꯃꯅ ꯐꯣꯡꯗꯣꯛꯈ꯭ꯔꯦ꯫ ꯂꯩꯕꯥꯛ ꯑꯁꯤꯗ ꯀꯣꯚꯤꯗ-19 ꯂꯥꯏꯆꯠ ꯑꯁꯤꯒꯤ ꯑꯦꯛꯇꯤꯚ ꯀꯦꯁ ꯃꯁꯤꯡ 4,44,529 ꯑꯣꯏꯔꯤ꯫ ꯃꯁꯤꯒꯤ ꯃꯅꯨꯡꯗ ꯃꯤꯑꯣꯏ 8,944ꯒꯤ ꯐꯤꯕꯝ ꯂꯨꯔꯤ꯫ ꯍꯧꯖꯤꯛ ꯐꯥꯎꯕꯗ ꯂꯥꯏꯆꯠ ꯑꯁꯤꯅ ꯂꯩꯕꯥꯛ ꯑꯁꯤꯗ ꯁꯟꯗꯣꯔꯛꯄꯗꯒꯤ ꯄꯨꯟꯅ ꯃꯤꯑꯣꯏ ꯀ꯭ꯔꯣꯔ 12 ꯂꯥꯈ 31 01,739 ꯀꯣꯚꯤꯗ-19 ꯇꯦꯁ ꯇꯧꯈ꯭ꯔꯦ ꯍꯥꯏꯅꯁꯨ Indian Council for Medical Research, ICMRꯅ ꯐꯣꯡꯗꯣꯔꯛꯂꯤ꯫ ꯂꯩꯕꯥꯛꯁꯤꯗ ICMRꯒꯤ ꯄ꯭ꯔꯣꯇꯣꯀꯣꯜ ꯑꯃꯁꯨꯡ SOP ꯉꯥꯛꯅ ꯂꯥꯏꯆꯠ ꯑꯁꯤ ꯃꯤꯌꯥꯝ ꯄꯨꯟꯅ ꯊꯦꯡꯅꯃꯤꯟꯅꯕꯒꯤ ꯐꯤꯕꯝ ꯅꯣꯡꯃ ꯅꯣꯡꯃꯒꯤ ꯐꯒꯠꯂꯛꯂꯤ ꯍꯥꯏꯅꯁꯨ ICMRꯅ ꯐꯣꯡꯗꯣꯛꯈ꯭ꯔꯦ꯫ ꯍꯧꯈꯤꯕ ꯄꯨꯡ 24 ꯑꯁꯤꯗ ꯃꯅꯤꯄꯨꯔꯒꯤ ꯑꯣꯏꯅꯁꯨ ꯃꯤꯑꯣꯏ 254 ꯀꯣꯚꯤꯗ-19 ꯄꯣꯖꯤꯇꯤꯚ ꯑꯣꯏꯗꯨꯅ ꯑꯄꯨꯟꯕ ꯃꯁꯤꯡ 21,211 ꯁꯨꯈ꯭ꯔꯦ꯫ ꯃꯇꯝ ꯑꯁꯤꯒꯤ ꯃꯅꯨꯡꯗ ꯃꯤꯑꯣꯏ 191ꯒꯤ ꯐꯤꯕꯝ ꯐꯒꯠꯂꯛꯇꯨꯅ ꯑꯄꯨꯟꯕ ꯃꯁꯤꯡ 17,889 ꯁꯨꯈ꯭ꯔꯦ꯫ ꯐꯤꯕꯝ ꯐꯒꯠꯄꯒꯤ ꯆꯥꯡ ꯆꯥꯗ 84.33 ꯌꯧꯔꯦ꯫ ꯂꯣꯏꯅꯅ ꯍꯥꯏꯔꯤꯕ ꯃꯇꯝ ꯑꯁꯤꯒꯤ ꯃꯅꯨꯡꯗ ꯈ꯭ꯋꯥꯏꯗꯒꯤ ꯅꯧꯅ ꯃꯤꯑꯣꯏ ꯃꯉꯥ ꯂꯥꯏꯆꯠ ꯑꯁꯤꯅ ꯂꯩꯈꯤꯗꯕꯒ ꯂꯣꯏꯅꯅ ꯑꯄꯨꯟꯕ ꯃꯁꯤꯡ 208 ꯁꯨꯈ꯭ꯔꯦ ꯍꯥꯏꯅ ꯃꯅꯤꯄꯨꯔ ꯁꯔꯀꯥꯔꯒꯤ ꯀꯣꯚꯤꯗ-19 ꯀꯃꯟ ꯀꯟꯇ꯭ꯔꯣꯜ ꯔꯨꯝꯒꯤ ꯋꯥꯉꯥꯡꯂꯣꯏꯅ ꯅꯨꯃꯤꯗꯥꯡ ꯋꯥꯏꯔꯝ ꯄꯨꯡ 5 ꯐꯥꯎꯕꯗ ꯊꯣꯛꯈꯤꯕ ꯆꯦꯔꯣꯜ ꯑꯃꯗ ꯐꯣꯡꯗꯣꯔꯛꯂꯤ꯫ ꯃꯅꯤꯄꯨꯔꯒ ꯊꯪꯅꯔꯤꯕ ꯃ꯭ꯌꯥꯟꯃꯥꯔꯗꯁꯨ ꯂꯥꯏꯆꯠ ꯑꯁꯤꯒꯤ ꯑꯄꯨꯟꯕ ꯀꯟꯐꯥꯔꯝ ꯀꯦꯁ 65,598 ꯁꯨꯈ꯭ꯔꯦ, ꯂꯩꯈꯤꯗꯕ ꯃꯁꯤꯡꯅ 1,508 ꯌꯧꯈ꯭ꯔꯦ꯫ ꯑꯗꯨꯒ ꯑꯇꯣꯞꯄ ꯄꯥꯎ ꯑꯃꯅ, ꯅꯤꯉꯣꯜ ꯆꯥꯛꯀꯧꯕꯒꯤ ꯋꯥꯍꯟꯊꯣꯛ ꯑꯩꯈꯣꯏ ꯄꯨꯟꯅ ꯈꯪꯃꯤꯟꯅꯁꯤ꯫ ꯌꯨꯝꯅꯥꯛ ꯁꯥꯒꯩ ꯑꯣꯟꯗꯨꯅ ꯌꯨꯝꯕꯥꯟ ꯂꯝꯕꯤꯗ ꯈꯣꯡꯗꯥꯈ꯭ꯔꯕꯁꯤꯡꯕꯨ ꯆꯍꯤ ꯑꯃꯒꯤ ꯃꯅꯨꯡꯗ ꯑꯃꯨꯛꯈꯛꯀꯤ ꯑꯣꯏꯅ ꯃꯕꯨꯡ ꯃꯧꯄ꯭ꯋꯥ, ꯃꯆꯤꯟ ꯃꯅꯥꯎ ꯄꯨꯟꯅ ꯆꯥꯛ ꯆꯥꯃꯤꯟꯅꯗꯨꯅ ꯑꯋꯥ ꯅꯨꯡꯉꯥꯏ ꯄꯨꯝꯅꯃꯛ ꯀꯥꯎꯊꯣꯛꯇꯨꯅ ꯍꯧꯈꯤꯕ ꯄꯨꯟꯁꯤꯁꯨ ꯅꯤꯡꯁꯤꯡꯅꯕꯒꯤ ꯑꯆꯧꯕ ꯀꯨꯝꯍꯩ ꯑꯃ ꯑꯣꯏꯅ ꯍꯤꯌꯥꯡꯒꯩꯒꯤ ꯅꯤꯅꯤ ꯄꯥꯟꯕ ꯅꯨꯃꯤꯠ ꯑꯁꯤꯕꯨ ꯃꯩꯇꯩꯁꯤꯡꯅ ꯅꯤꯉꯣꯜ ꯆꯥꯛꯀꯧꯕ ꯅꯨꯃꯤꯠ ꯍꯥꯏꯗꯨꯅ ꯉꯁꯤ ꯐꯥꯎꯕ ꯅꯤꯉꯣꯜꯁꯤꯡꯕꯨ ꯆꯥꯛꯀꯧꯅꯔꯤ꯫ ꯆꯠꯅꯕꯤ ꯑꯃ ꯑꯣꯏꯅ ꯅꯨꯃꯤꯠ ꯑꯁꯤꯗ ꯅꯤꯉꯣꯜꯁꯤꯡꯅ ꯃꯄꯥꯝꯗ ꯂꯥꯛꯄꯗ ꯃꯕꯨꯡ ꯃꯧꯄ꯭ꯋꯥꯁꯤꯡꯒꯤꯗꯃꯛ ꯉꯝꯖ ꯉꯝꯖꯕ ꯑꯍꯥꯎ ꯑꯊꯨꯝ ꯀꯌꯥ ꯄꯨꯗꯨꯅ ꯆꯠꯄ ꯑꯃꯗꯤ ꯃꯕꯨꯡ ꯃꯧꯄ꯭ꯋꯥꯁꯤꯡꯅꯁꯨ ꯅꯤꯉꯣꯜꯁꯤꯡꯗ ꯉꯝꯖꯕ ꯈꯨꯗꯣꯜ ꯄꯣꯠ ꯄꯤꯗꯨꯅ ꯅꯨꯡꯁꯤ ꯃꯔꯤ ꯆꯦꯠꯁꯤꯟꯍꯟꯗꯨꯅ ꯂꯥꯛꯂꯤ꯫ ꯑꯗꯨꯕꯨ ꯍꯧꯈꯤꯕ ꯆꯍꯤ ꯈꯔꯗꯗꯤ ꯃꯄꯥꯝꯗ ꯄꯣꯠꯆꯩ ꯄꯨꯕꯗ ꯅꯤꯉꯣꯜ ꯑꯃꯒ ꯑꯃꯒꯒꯤ ꯃꯔꯛꯇ ꯍꯦꯟꯅ ꯄꯨꯕ ꯇꯥꯅꯕꯒꯤ ꯑꯃꯗꯤ ꯅꯤꯉꯣꯜꯁꯤꯡꯗ ꯗꯛꯁꯤꯅꯥ ꯇꯧꯕꯗꯁꯨ ꯌꯥꯝꯕ ꯇꯥꯟꯅꯕꯒꯤ ꯃꯑꯣꯡ ꯈꯔꯗ ꯆꯠꯅꯔꯛꯄ ꯀꯨꯏꯔꯛꯂꯦ꯫ ꯑꯗꯨꯕꯨ ꯂꯝꯗꯝ ꯑꯁꯤꯒꯤ ꯑꯈꯪ ꯑꯍꯩ ꯑꯃꯗꯤ ꯅꯤꯉꯣꯜ ꯆꯥꯛꯀꯧꯕꯒꯤ ꯅꯨꯡꯒꯤ ꯑꯥꯔꯊ ꯈꯪꯕꯁꯤꯡꯅ ꯍꯣꯡꯂꯛꯂꯤꯕ ꯑꯍꯣꯡꯕꯁꯤ ꯌꯥꯝꯅ ꯐꯠꯇꯕ ꯅꯤꯉꯣꯜ ꯆꯥꯛꯀꯧꯕꯕꯨ ꯂꯥꯟꯅ ꯂꯧꯈꯤꯅꯕꯅꯤ ꯈꯟꯗꯨꯅ ꯍꯣꯡꯂꯛꯂꯤꯕꯁꯤꯒꯤ ꯃꯥꯌꯣꯛꯇ ꯂꯩꯔꯛꯄꯗꯒꯤ ꯉꯁꯤꯗꯤ ꯑꯍꯦꯟꯕ ꯇꯥꯟꯅꯕꯒꯤ ꯁꯛꯇꯝ ꯑꯗꯨ ꯇꯞꯅ ꯇꯞꯅ ꯑꯃꯨꯛ ꯃꯥꯡꯁꯤꯜꯂꯛꯂꯦ꯫ ꯃꯁꯤꯃꯛ ꯌꯥꯝꯅ ꯂꯥꯏꯕꯛ ꯐꯕ ꯑꯃꯅꯤ, ꯆꯥꯎꯈꯠꯄꯒꯤ ꯈꯨꯗꯝꯅꯤ ꯍꯥꯏꯅ ꯂꯧꯕ ꯌꯥꯏ꯫ ꯅꯤꯉꯣꯜ ꯆꯥꯛꯀꯧꯕꯒꯤ ꯀꯥꯟꯅꯕ ꯈꯪꯂꯕ ꯁꯤꯚꯤꯜ ꯁꯣꯁꯥꯏꯇꯤ ꯑꯣꯔꯒꯅꯥꯏꯖꯦꯁꯟ ꯈꯔꯅꯁꯨ ꯅꯤꯉꯣꯜ ꯆꯥꯛꯀꯧꯕꯒꯤ ꯊꯧꯔꯝ ꯄꯥꯡꯊꯣꯛꯇꯨꯅ ꯂꯝꯗꯝꯁꯤꯗ ꯈꯨꯟꯗꯥꯃꯤꯟꯅꯔꯤꯕ ꯖꯥꯇꯤ ꯄꯨꯝꯅꯃꯛꯀ ꯆꯥꯛ ꯆꯥꯃꯤꯟꯅꯗꯨꯅ ꯉꯝꯖꯕ ꯈꯨꯗꯣꯜ ꯄꯣꯠ ꯄꯤꯗꯨꯅ ꯑꯃꯗꯤ ꯖꯥꯇꯤ ꯈꯨꯗꯤꯡꯃꯛꯅꯁꯨ ꯃꯥꯅ ꯃꯥꯅ ꯉꯝꯖꯕ ꯑꯆꯥ ꯑꯊꯛ, ꯑꯊꯨꯝ ꯑꯍꯥꯎ ꯄꯨꯔꯛꯇꯨꯅ ꯍꯔꯥꯎ ꯇꯌꯥꯝꯅ ꯆꯥꯃꯤꯟ ꯊꯛꯃꯤꯟꯅꯗꯨꯅ ꯅꯤꯉꯣꯜ ꯆꯥꯛꯀꯧꯕꯒꯤ ꯅꯨꯡꯒꯤ ꯋꯥꯍꯟꯊꯣꯛ ꯂꯩꯅ ꯊꯧꯔꯝꯁꯤ ꯄꯥꯡꯊꯣꯛꯅꯔꯤ꯫ ꯑꯁꯨꯛ ꯃꯒꯨꯟ ꯂꯩꯈ꯭ꯔꯕ ꯆꯥꯎꯔꯕ ꯀꯨꯝꯍꯩ ꯑꯁꯤꯕꯨ ꯀꯅꯥꯒꯨꯝꯕ ꯈꯔꯅ ꯃꯃꯥꯡꯉꯩꯗꯒꯤ ꯆꯠꯅꯔꯛꯂꯕ ꯍꯤꯌꯥꯡꯒꯩꯒꯤ ꯅꯤꯅꯤ ꯄꯥꯟꯕ ꯑꯁꯤꯗ ꯄꯥꯡꯊꯣꯛꯅꯕꯒꯤ ꯃꯍꯨꯠꯇ ꯈꯔ ꯆꯣꯟꯊꯔꯒ ꯃꯈꯣꯏꯅ ꯄꯥꯝꯕ ꯅꯨꯃꯤꯠ ꯑꯃꯗ ꯍꯦꯛꯇꯃꯛ ꯄꯥꯡꯊꯣꯛꯅꯕꯁꯨ ꯌꯥꯎꯔꯤ꯫ ꯀꯔꯤꯒꯨꯝꯕ ꯈꯨꯗꯣꯡꯆꯥꯗꯕ ꯈꯔꯗꯒꯤ ꯅꯤꯉꯣꯜ ꯆꯥꯛꯀꯧꯕ ꯅꯨꯃꯤꯠꯇ ꯉꯝꯍꯧꯗꯕꯗꯒꯤ ꯇꯉꯥꯏ ꯐꯗꯅ ꯄꯥꯡꯊꯣꯛꯅꯕ ꯑꯣꯏꯔꯕꯗꯤ ꯊꯣꯏꯗꯣꯛꯅ ꯂꯥꯟꯅ ꯂꯧꯅꯕꯒꯤ ꯃꯍꯨꯠꯇ ꯇꯉꯥꯏ ꯐꯗꯕꯗꯒꯤꯅꯤ ꯈꯟꯗꯨꯅ ꯍꯦꯟꯅ ꯃꯒꯨꯟ ꯍꯥꯞꯄꯅꯤ ꯍꯥꯏꯅ ꯂꯧꯕꯗ ꯂꯥꯜꯂꯣꯏ꯫ ꯑꯗꯨꯕꯨ ꯅꯨꯃꯤꯠ ꯑꯁꯤ ꯅꯠꯇ꯭ꯔꯕꯁꯨ ꯌꯥꯏ ꯍꯥꯏꯅ ꯀꯅꯥꯒꯨꯝꯕꯁꯤꯡꯅ ꯀꯧꯅꯤꯡꯕ ꯅꯨꯃꯤꯠ ꯑꯃꯗ ꯍꯦꯛꯇꯃꯛ ꯅꯤꯉꯣꯜꯁꯤꯡꯕꯨ ꯆꯥꯛꯀꯧꯕꯒꯤ ꯊꯧꯔꯝ ꯄꯥꯡꯊꯣꯛꯄꯁꯨ ꯌꯥꯎꯔꯛꯂꯤ꯫ ꯃꯁꯤꯃꯛꯇꯤ ꯁꯣꯁꯥꯏꯇꯤ ꯑꯁꯤꯗ ꯇꯧꯅꯤꯡꯕꯇ ꯇꯧꯒꯅꯤ ꯍꯥꯏꯕ ꯑꯄꯤꯛꯄ ꯑꯔꯥꯟꯕ ꯋꯥꯈꯜ ꯑꯃꯅꯤ ꯍꯥꯏꯕ ꯇꯥꯏ꯫ ꯑꯁꯤꯒꯨꯝꯕ ꯃꯤꯑꯣꯏꯁꯤꯡ ꯑꯁꯤꯅ ꯃꯁꯤꯡ ꯌꯥꯝꯁꯤꯜꯂꯛꯄꯅ ꯉꯁꯤꯗꯤ ꯑꯅꯤ ꯊꯣꯛꯄꯤꯗ ꯍꯩꯅꯕ, ꯑꯅꯤ ꯊꯣꯛꯇ꯭ꯔꯕꯗꯤ ꯌꯥꯗ꯭ꯔꯕꯒꯨꯝꯂꯦ ꯍꯥꯏꯅꯔꯛꯄ, ꯂꯤꯡꯖꯦꯜ ꯃꯥꯟꯅꯗꯕ, ꯄꯨꯟꯅ ꯊꯕꯛ ꯇꯧꯃꯤꯟꯅꯕꯗ ꯑꯌꯦꯠꯄ ꯄꯤꯔꯛꯄꯅꯤ ꯍꯥꯏꯕ ꯌꯥꯏ꯫ ꯃꯔꯝ ꯑꯗꯨꯅ ꯑꯁꯤꯒꯨꯝꯕ ꯃꯤꯌꯥꯝꯒꯤ ꯇꯣꯉꯥꯟꯕ ꯃꯤꯑꯣꯏꯁꯤꯡ ꯑꯁꯤꯒꯤ ꯃꯇꯨꯡ ꯏꯟꯒꯦ ꯍꯥꯏꯅ ꯀꯩꯗꯧꯉꯩꯗꯁꯨ ꯅꯤꯉꯣꯜ ꯆꯥꯛꯀꯧꯕꯒꯤ ꯊꯧꯔꯝ ꯑꯁꯤ ꯄꯥꯡꯊꯣꯛꯂꯣꯏꯗꯕꯅꯤ꯫ ꯊꯧꯑꯣꯡ ꯑꯁꯤꯗ ꯄꯨꯛꯅꯤꯡ ꯊꯧꯒꯠꯄꯒꯤ ꯃꯍꯨꯠꯇ ꯑꯐꯕ ꯄꯥꯎꯇꯥꯛ ꯀꯌꯥ ꯄꯤꯗꯨꯅ ꯑꯃꯨꯛ ꯍꯟꯅ ꯃꯈꯥ ꯇꯥꯅ ꯇꯧꯗꯅꯕ ꯍꯣꯠꯅꯕ ꯆꯨꯝꯃꯤ꯫ ꯑꯁꯨꯝꯅ ꯂꯤꯁꯥꯡ ꯁꯤꯠꯅ ꯆꯠꯊꯗꯨꯅ ꯂꯥꯛꯂꯕ ꯖꯥꯇꯤ ꯀꯌꯥ, ꯐꯨꯔꯨꯞ ꯀꯌꯥꯒꯤ ꯃꯃꯥꯡꯗ ꯆꯥꯎꯊꯣꯛꯆꯅꯤꯡꯉꯥꯏ ꯑꯣꯏꯔꯕ ꯃꯕꯨꯡ ꯃꯧꯄ꯭ꯋꯥ, ꯃꯃꯥ ꯃꯄꯥ ꯑꯣꯏꯕꯁꯤꯡꯒꯤ ꯃꯔꯛꯇ ꯂꯩꯔꯤꯕ ꯅꯨꯡꯁꯤ ꯂꯤꯄꯨꯟ ꯑꯁꯤ ꯑꯃꯨꯛꯀ ꯍꯦꯟꯅ ꯆꯦꯠꯁꯤꯟꯍꯟꯅꯕ ꯅꯤꯉꯣꯜ ꯆꯥꯛꯀꯧꯕꯒꯤ ꯊꯧꯔꯝ ꯑꯩꯈꯣꯏ ꯈꯨꯗꯤꯡꯃꯛꯅ ꯉꯥꯛꯅ ꯆꯠꯃꯤꯟꯅꯁꯤ꯫ ꯑꯔꯣꯏꯕꯗ ꯄꯥꯎꯕꯤ ꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫